ꯑꯩꯈꯣꯏ ꯉꯁꯤ ꯂꯥꯛꯆꯔꯤꯕꯁꯤ ꯊꯧꯕꯥꯜ ꯃꯣꯏꯖꯤꯡ ꯂꯩꯉꯣꯏ ꯆꯤꯡꯗꯅꯤ꯫ Council of Higher Secondary Education Manipur, ꯀꯣꯁꯦꯝꯅ ꯂꯧꯕ ꯀ꯭ꯂꯥꯁ 12ꯀꯤ ꯑꯦꯛꯖꯥꯝ ꯔꯤꯖꯜꯗ 19 ꯄꯣꯖꯤꯁꯟꯗ ꯃꯥꯏ ꯄꯥꯛꯂꯛꯈ꯭ꯔꯕꯤ ꯑꯩꯈꯣꯏꯒꯤ ꯏꯆꯟ ꯏꯕꯦꯝꯃ ꯁꯣꯕꯥꯅꯥ ꯃꯥꯏꯕꯝꯒ ꯎꯅꯖꯕꯒꯤ ꯇꯥꯟꯖꯥ ꯑꯗꯨ ꯂꯧꯖꯔꯤ꯫ ꯏꯍꯥꯟ ꯍꯥꯟꯕꯗ ꯏꯆꯟꯒꯤ ꯃꯤꯡ, ꯂꯩꯐꯝ, ꯑꯄꯣꯛꯄ ꯑꯄꯣꯛꯄꯤꯒꯤ ꯃꯤꯡ, ꯑꯗꯨꯒ ꯏꯆꯤꯟ ꯏꯅꯥꯎ ꯀꯌꯥ ꯁꯨꯕꯒꯦ ꯍꯥꯏꯕꯗꯨ ꯑꯝꯇꯪ ꯍꯥꯏꯕꯤꯌꯨ꯫ ꯑꯩꯒꯤ ꯃꯤꯡ ꯁꯨꯕꯥꯅꯥ ꯃꯥꯏꯕꯝ, ꯑꯩꯒꯤ ꯕꯕꯥꯒꯤ ꯃꯤꯡꯅ MD ꯁꯐꯤꯀꯨꯔ ꯔꯍꯃꯥꯟ, ꯑꯗꯨꯒ ꯃꯃꯥꯒꯤꯅ M ꯔꯍꯝꯖꯥꯟ꯫ ꯑꯩꯁꯦ ꯊꯧꯕꯥꯜ ꯃꯣꯏꯖꯤꯡ ꯂꯩꯉꯣꯏ ꯆꯤꯡꯗꯒꯤꯅꯦ꯫ ꯑꯩꯒꯤ ꯏꯆꯤꯟ ꯏꯅꯥꯎꯁꯦ ꯑꯍꯨꯝꯅꯦ꯫ ꯏꯆꯦ ꯑꯍꯟꯒꯤ ꯃꯤꯡꯅ ꯔꯍꯤꯃꯥ ꯃꯥꯏꯕꯝ, ꯃꯥꯁꯦ ꯍꯧꯖꯤꯛ ꯀꯩꯗ, MUꯗꯒꯤ ꯍꯟꯗꯛ ꯃꯥꯁꯇꯔ ꯂꯣꯏꯔꯦ꯫ ꯑꯗꯨꯒ ꯌꯥꯏꯃꯒꯤꯅ ꯇꯁꯂꯤꯃꯥ ꯃꯥꯏꯕꯝ, BSc ꯅꯔꯁꯤꯡ ꯇꯧꯔꯤ꯫ ꯑꯗꯨꯒ ꯃꯊꯪꯅ ꯑꯩꯅ ꯑꯇꯣꯝꯕꯤꯅꯦ꯫ 19 ꯄꯣꯖꯤꯁꯟ ꯐꯪꯉꯛꯄ ꯍꯥꯏꯕꯁꯤ ꯌꯥꯝꯅ ꯆꯥꯎꯕ ꯃꯥꯏ ꯄꯥꯛꯄ ꯑꯃꯅꯤ, ꯅꯠꯇ꯭ꯔꯥ? ꯂꯩꯀꯥꯏꯁꯤꯒꯤꯁꯨ ꯃꯥꯏ ꯄꯥꯛꯄꯅꯤ, ꯏꯃꯨꯡꯁꯤꯒꯤꯁꯨ ꯃꯥꯏ ꯄꯥꯛꯄꯅꯤ, ꯍꯣꯜ ꯃꯅꯤꯄꯨꯔ ꯄꯥꯉꯜꯒꯤ ꯑꯣꯏꯔꯁꯨ ꯃꯥꯏ ꯄꯥꯛꯄꯅꯤꯀꯣ꯫ ꯑꯗꯣ ꯁꯤꯗ ꯅꯍꯥꯛꯀꯤ ꯊꯃꯣꯏꯗ ꯀꯔꯤ ꯐꯥꯎꯏ? ꯑꯋꯥ ꯅꯨꯡꯉꯥꯏ, ꯑꯗꯒꯤ ꯅꯍꯥꯛꯀꯤ ꯏꯃꯥ ꯕꯕꯥ ꯀꯅꯥꯗ ꯀ꯭ꯔꯦꯗꯤꯠ ꯄꯤꯅꯤꯡꯉꯤ ꯍꯥꯏꯕꯗꯨꯁꯨ ꯍꯥꯏꯐꯦꯠ ꯍꯥꯏꯕꯤꯌꯨ꯫ ꯑꯩꯁꯦ ꯁꯨꯃꯥꯏꯅ ꯑꯣꯜ ꯃꯅꯤꯄꯨꯔꯒꯤ ꯑꯣꯏꯅ 19 ꯔꯦꯡꯗ ꯂꯥꯛꯄꯁꯦ ꯍꯦꯛ ꯇꯥꯕ ꯀꯥꯟꯗ ꯌꯥꯝꯅ ꯅꯨꯡꯉꯥꯏꯕ ꯐꯥꯎꯖꯩ꯫ ꯑꯗꯣ ꯑꯩꯅ ꯁꯨꯃꯥꯏꯅ ꯉꯁꯤ ꯃꯥꯏ ꯄꯥꯛꯄ ꯁꯨꯃꯥꯏꯅ ꯑꯣꯏꯖꯕꯁꯦ, ꯑꯩ ꯀ꯭ꯔꯦꯗꯤꯠꯁꯦ ꯑꯩꯒꯤ ꯏꯃꯨꯡ ꯃꯅꯨꯡ, ꯏꯃꯥ ꯕꯕꯥ, ꯃꯣꯏꯒꯤ ꯁꯞꯄꯣꯔꯠꯇ ꯑꯩꯗꯣ ꯁꯨꯃꯥꯏꯅ ꯐꯪꯉꯛꯄꯅꯦ꯫ ꯑꯗꯨꯅ ꯃꯣꯏꯗ ꯄꯤꯅꯤꯡꯉꯦ, ꯑꯃꯗꯤ ꯁ꯭ꯀꯨꯜꯒꯤ ꯑꯩꯕꯨ ꯇꯥꯛꯄꯤ ꯇꯝꯕꯤꯔꯛꯄ ꯑꯣꯖꯥꯁꯤꯡꯁꯤꯗ ꯄꯤꯅꯤꯡꯉꯦ꯫ ꯉꯁꯤ ꯀ꯭ꯂꯥꯁ 12 ꯄꯥꯁ ꯇꯧꯔꯦ ꯍꯥꯏꯗꯨꯅ ꯅꯍꯥꯛꯀꯤ ꯄꯨꯟꯁꯤꯒꯤ ꯂꯝꯕꯤꯗꯤ ꯂꯣꯏꯕ ꯅꯥꯏꯕ ꯅꯠꯇꯦ ꯀꯣ꯫ ꯃꯈꯥ ꯇꯥꯅ ꯅꯍꯥꯛꯀꯤ ꯏꯖꯨꯀꯦꯁꯟꯒꯤ ꯂꯥꯏꯟꯁꯤꯗ ꯀꯔꯤ, ꯀꯔꯝꯕ ꯂꯥꯏꯟꯗ ꯆꯠꯅꯤꯡꯉꯤ? ꯅꯍꯥꯛꯀꯤ ꯑꯦꯝ ꯏꯟ ꯂꯥꯏꯐꯁꯤ ꯀꯔꯤ ꯑꯣꯏꯗꯣꯏꯅꯣ? ꯑꯩꯁꯦ ꯃꯦꯗꯤꯀꯦꯜ ꯃꯈꯥ ꯇꯧꯒꯦꯅ ꯈꯜꯂꯦ꯫ ꯏꯃꯨꯡ ꯃꯤꯅꯁꯨ ꯃꯦꯗꯤꯀꯦꯜ ꯑꯩ ꯇꯧꯕꯗꯣ ꯄꯥꯝꯃꯦꯕ꯫ ꯑꯗꯨꯗꯨꯒꯤ ꯃꯦꯗꯤꯀꯦꯜ ꯇꯧꯒꯦꯅ ꯈꯜꯂꯦ ꯁꯤ ꯃꯈꯥ ꯇꯧꯀꯥꯟꯗ꯫ ꯌꯥꯝ ꯅꯨꯡꯉꯥꯏ, ꯃꯦꯗꯤꯀꯦꯜꯗ ꯆꯪꯒꯦꯅ ꯈꯟꯕ ꯏꯆꯟꯒꯤ ꯋꯥꯈꯜꯂꯣꯟ ꯊꯥꯒꯠꯅꯤꯡꯉꯥꯏꯅꯤ꯫ ꯑꯗꯣ ꯃꯔꯛꯁꯤꯗ ꯑꯩꯈꯣꯏꯒꯤ ꯑꯄꯣꯛꯄꯤꯗ ꯑꯝꯇꯪ ꯂꯥꯛꯆꯒꯦ꯫ ꯑꯄꯣꯛꯄꯤ, ꯑꯩꯈꯣꯏꯒꯤ ꯑꯉꯥꯡꯁꯤ ꯃꯦꯗꯤꯀꯦꯜꯒꯤ ꯂꯥꯏꯟꯗ ꯆꯪꯅꯤꯡꯉꯤ ꯍꯥꯏꯕꯒꯤ ꯑꯄꯥꯝꯕ ꯐꯣꯡꯗꯣꯛꯏ꯫ ꯑꯗꯣ ꯏꯃꯥ ꯑꯩꯈꯣꯏꯒꯤ ꯋꯥꯈꯜꯂꯣꯟꯅ ꯀꯔꯤꯅꯣ? ꯍꯥꯏꯗꯤ ꯑꯉꯥꯡꯁꯤ ꯁꯤ ꯑꯣꯏꯍꯟꯒꯦ ꯍꯥꯏꯅ ꯈꯟꯈꯤꯕ, ꯑꯗꯣ ꯃꯥꯅ ꯑꯣꯏꯊꯣꯔꯛꯄꯅ ꯈꯜꯂꯛꯄꯅ ꯁꯨꯃꯥꯏꯅ ꯑꯣꯏꯕ ꯍꯥꯏꯕꯒꯤ ꯈꯦꯠꯅꯕ ꯂꯩꯕ꯭ꯔꯥ? ꯋꯥꯈꯜꯂꯣꯟꯗꯣ ꯆꯞ ꯃꯥꯟꯅꯕ꯭ꯔꯥ? ꯏꯃꯥ, ꯏꯆꯥꯒꯤ ꯑꯄꯥꯝꯕꯁꯤꯗ ꯑꯗꯨꯝ ꯆꯠꯅꯤꯡꯉꯤꯗꯣ ꯆꯠꯇꯣꯏꯔꯥ? ꯑꯗꯨꯁꯨ ꯑꯝꯇ ꯐꯣꯡꯗꯣꯛꯄꯤꯌꯨ꯫ ꯍꯣꯏ, ꯀꯩꯁꯨ, ꯑꯩꯒꯤ ꯃꯥꯒꯤ ꯑꯄꯥꯝꯕꯗ ꯑꯩꯈꯣꯏ ꯑꯗꯨꯝ ꯁꯞꯄꯣꯔꯠ ꯇꯧꯒꯅꯤ꯫ ꯌꯥꯝ ꯅꯨꯡꯉꯥꯏꯖꯩ꯫ ꯑꯗ ꯑꯄꯣꯛꯄ ꯑꯄꯣꯛꯄꯤꯗꯤ ꯀꯔꯤ ꯀꯔꯤ ꯍꯣꯠꯅꯔꯤ? ꯏꯃꯨꯡ, ꯍꯥꯏꯗꯤ ꯏꯃꯨꯡꯒꯤ ꯊꯕꯛ ꯏꯪꯈꯥꯡꯒꯤ ꯀꯩꯅꯣ ꯇꯧꯕ꯭ꯔꯥ, ꯑꯗꯒꯤ ꯒꯚꯔꯟꯃꯦꯟꯠꯀꯤ ꯊꯕꯛ ꯇꯧꯕ꯭ꯔꯥ, ꯑꯗꯨꯝꯁꯨ ꯍꯥꯏꯕꯤꯌꯨ꯫ ꯑꯩꯈꯣꯏ ꯃꯥꯗꯤ ꯀꯩꯁꯨ ꯊꯣꯏꯗꯣꯛꯄ ꯇꯧꯗꯦ, ꯍꯥꯎꯁ ꯋꯥꯏꯐꯅꯦ꯫ ꯕꯕꯥꯅ ꯑꯣꯖꯥ ꯑꯣꯏꯔꯤ꯫ ꯑꯣꯖꯥꯁꯤ ꯀꯔꯝꯕ ꯃꯈꯜꯒꯤ ꯑꯣꯖꯥꯅꯣ? ꯄ꯭ꯔꯥꯏꯃꯥꯔꯤ ꯇꯤꯆꯔꯅꯦ꯫ ꯄ꯭ꯔꯥꯏꯃꯥꯔꯤ ꯇꯤꯆꯔ ꯑꯣꯏꯅ꯫ ꯀ꯭ꯂꯥꯁ 10ꯒꯤ ꯔꯤꯖꯜꯁꯦ ꯀꯔꯝꯕ ꯃꯑꯣꯡꯗ ꯂꯥꯛꯈꯤꯕꯒꯦ? ꯑꯩꯁꯦ ꯐꯥꯔꯁ ꯗꯤꯕꯤꯖꯟꯗ ꯄꯥꯁ ꯇꯧꯋꯦ꯫ PCꯅ 88.6 ꯆꯠꯂꯦ꯫ ꯀꯔꯝꯕ ꯁ꯭ꯀꯨꯜꯗꯅꯣ? ꯏꯖꯦꯞꯇ ꯇꯧꯔꯛꯑꯦ꯫ ꯑꯩ ꯏꯖꯦꯞꯇ ꯀ꯭ꯂꯥꯁ 10 ꯊꯥꯔꯛꯑꯦ꯫ ꯅꯍꯥꯛꯀꯤ ꯏꯖꯨꯀꯦꯁꯟꯒꯤ ꯉꯁꯤ ꯐꯥꯎꯕꯒꯤ ꯈꯣꯡꯆꯠꯁꯤꯗ ꯅꯍꯥꯉꯣꯟꯗ ꯑꯋꯥ ꯅꯨꯡꯉꯥꯏ ꯊꯦꯡꯅꯈꯤꯕ, ꯍꯦꯟꯅ ꯋꯥꯈꯤꯕ, ꯍꯦꯟꯅ ꯅꯨꯡꯉꯥꯏꯈꯤꯕ ꯃꯇꯥꯡ ꯌꯥꯎꯔꯒꯗꯤ ꯑꯗꯨꯁꯨ ꯑꯗꯨꯝ ꯁꯤꯌꯔ ꯇꯧꯕꯤꯌꯨ ꯃꯌꯥꯝꯗ꯫ ꯍꯦꯟꯅ ꯋꯥꯈꯤꯕ ꯍꯥꯏꯁꯦ, ꯑꯗꯨꯝ ꯑꯩꯗꯣ ꯀ꯭ꯂꯥꯁ 10 ꯐꯥꯎꯗꯗꯤ ꯑꯗꯨꯝ ꯍꯥꯏꯗꯤ ꯀꯥ ꯍꯦꯟꯅ ꯑꯋꯥꯕ ꯊꯦꯡꯅꯔꯛꯇꯦꯕ꯫ ꯑꯗꯣ 11ꯗꯒꯤ ꯍꯧꯔꯦ ꯑꯩꯅ ꯋꯥꯕꯁꯦ꯫ 11ꯁꯦ ꯑꯩꯁꯦ ꯇꯨꯏꯁꯟꯁꯦ ꯁ꯭ꯋꯥꯏꯗ ꯆꯠꯐꯝ ꯂꯩꯇꯕꯒꯤꯅꯦ ꯊꯧꯕꯥꯜꯗ ꯆꯠꯂꯦꯕ꯫ ꯊꯧꯕꯥꯜ ꯆꯠꯄꯁꯦ ꯑꯩꯅ ꯑꯩꯈꯣꯏ ꯁ꯭ꯀꯨꯜꯒꯤ ꯑꯣꯖꯥ ꯑꯃꯗ ꯀꯟꯇꯦꯛ ꯇꯧꯔꯒ ꯆꯠꯂꯦ꯫ ꯑꯗꯣ ꯆꯠꯄꯁꯦ ꯑꯩꯁꯦ ꯑꯌꯨꯛꯁꯦ ꯉꯟꯇꯥꯅ ꯍꯧꯒꯠꯂꯦ꯫ ꯄꯨꯡ 3:30, 4:30 ꯑꯗꯨꯃꯥꯏꯅ ꯍꯧꯒꯠꯂꯦꯕ꯫ ꯄꯨꯡ 5ꯗ ꯇꯨꯏꯁꯟ ꯍꯧꯋꯦꯕ꯫ ꯑꯗꯨꯀꯥꯟꯗ ꯏꯪꯊꯝꯊꯥꯗꯒꯗꯤ ꯃꯝꯃꯤꯗꯅ ꯄꯨꯡ 5ꯁꯦ꯫ ꯑꯗꯨꯃꯥꯏꯅ ꯇꯧꯔꯒ ꯑꯩꯁꯦ ꯀꯀꯥ ꯑꯃ ꯑꯣꯛꯇꯣ ꯍꯥꯏꯅꯔꯦ, ꯑꯗꯨꯒ ꯑꯩꯈꯣꯏ ꯏꯃꯥꯟꯅꯕꯤ ꯈꯔ ꯍꯧꯔꯒ ꯑꯗꯨꯃꯥꯏꯅ ꯇꯧꯔ ꯆꯠꯂꯦ꯫ ꯑꯗꯨꯗꯨꯒ ꯄꯨꯡ 6ꯇ ꯇꯨꯏꯁꯟꯁꯦ ꯂꯣꯏꯌꯦꯕ, ꯃꯦꯠꯁꯀꯤꯅꯦꯕ꯫ ꯑꯗꯨꯒ ꯍꯜꯂꯛꯑꯒ ꯑꯩꯁꯦ ꯄꯨꯡ 8 ꯅꯪꯅꯕ ꯑꯃꯨꯛ ꯁ꯭ꯀꯨꯜ ꯆꯠꯂꯦꯕ꯫ ꯑꯗꯨꯒ ꯁ꯭ꯀꯨꯜꯗꯒꯤ ꯍꯜꯂꯛꯑꯒ ꯄꯨꯡ 3:30ꯗ ꯑꯩꯈꯣꯏ ꯀ꯭ꯂꯥꯁ ꯂꯣꯏꯌꯦꯕ꯫ ꯑꯗꯨ ꯍꯜꯂꯛꯑꯒ ꯁꯣꯝ ꯀꯥꯟꯗ ꯑꯃꯨꯛ ꯄꯨꯡ 4ꯗꯒꯤ 5, 5ꯗꯒꯤ 6 ꯐꯥꯎꯁꯦ ꯐꯤꯖꯤꯛꯁꯀ ꯀꯦꯃꯤꯁꯇ꯭ꯔꯤꯒ ꯑꯃꯨꯛ ꯇꯨꯏꯁꯟꯁꯦ ꯑꯃꯨꯛ ꯌꯥꯎꯋꯦꯕ꯫ ꯑꯗꯩ ꯕꯥꯏꯑꯣꯁꯨ ꯑꯃꯨꯛ ꯌꯥꯎꯋꯦ꯫ ꯑꯗꯨ ꯌꯥꯎꯕ ꯀꯥꯟꯗ ꯑꯃꯨꯛ ꯁ꯭ꯀꯨꯜ ꯗ꯭ꯔꯦꯁ ꯑꯗꯨꯝ ꯌꯥꯎꯔꯤꯅꯦꯕꯀꯣ꯫ ꯍꯣꯏ, ꯍꯣꯏ꯫ ꯑꯗꯨꯗꯨꯒꯤ ꯍꯥꯏꯗꯤ ꯆꯥꯛꯇꯨꯃꯅ ꯇꯤꯐꯤꯟꯒꯨꯝꯕ ꯑꯗꯨꯝ ꯄꯨꯔ ꯆꯠꯂꯦ꯫ ꯑꯗꯨꯗꯨꯒꯤ ꯍꯥꯏꯗꯤ ꯑꯌꯨꯛꯁꯨ ꯑꯗꯨꯃꯥꯏꯅ ꯇꯧꯔꯒ ꯑꯗꯨꯝ ꯆꯠꯂꯦ꯫ ꯑꯗꯩ ꯍꯜꯂꯛꯑꯒꯁꯨ ꯋꯥꯕꯅꯤꯅ ꯂꯥꯏꯔꯤꯛꯇꯣ ꯐꯖꯅ ꯄꯥꯕ ꯉꯝꯗꯕ ꯈꯣꯠꯇꯕꯗꯨꯗꯣ, ꯄꯥꯗꯕꯗꯤ ꯌꯥꯗꯕꯅꯤꯅ ꯑꯗꯨꯝ ꯀꯟꯅ ꯍꯣꯠꯅꯕꯗꯣ꯫ ꯑꯗꯨꯗ ꯑꯩꯗꯣ ꯑꯌꯥꯝꯕꯅ ꯑꯗꯨ ꯂꯥꯏꯔꯤꯛ ꯄꯥꯕ ꯃꯇꯝꯗꯣ ꯀꯥ ꯍꯦꯟꯅ ꯐꯪꯉꯛꯇꯦꯕ 11ꯗꯗꯤ꯫ ꯑꯗꯨꯅ ꯑꯩꯗꯣ ꯁꯨꯝ ꯑꯣꯖꯥꯅ ꯇꯥꯛꯄ ꯁꯨꯝ ꯀ꯭ꯂꯥꯁꯇ ꯇꯥꯛꯏꯉꯩ, ꯑꯗꯒꯤ ꯇꯨꯏꯁꯟ ꯑꯣꯏꯇꯥꯔꯁꯨ ꯇꯨꯏꯁꯟ ꯇꯧꯔꯤ ꯃꯔꯛꯇꯣ, ꯑꯗ ꯑꯣꯏꯅ ꯑꯩꯁꯦ ꯀꯥ ꯍꯦꯟꯅ ꯑꯗ ꯑꯣꯏꯅ ꯐꯣꯀꯁ ꯄꯤꯔꯛꯑꯦꯕ꯫ ꯑꯗꯨꯒ ꯁꯨꯝ ꯈꯤꯇꯪ ꯗꯥꯎꯠ ꯂꯩꯕꯗꯨꯅ ꯑꯗꯨꯝꯕꯗ ꯑꯣꯏꯅ ꯌꯦꯡꯉꯛꯑꯦ ꯀ꯭ꯂꯥꯁ 11ꯗꯗꯤ꯫ ꯑꯗꯨꯒ ꯀ꯭ꯂꯥꯁ 12ꯇꯗꯤ ꯑꯩꯁꯦ ꯑꯗꯨꯝ ꯍꯧꯕꯗꯒꯤ ꯑꯗꯨꯃꯥꯏꯅ ꯇꯧꯕꯗꯣ ꯑꯗꯨꯝ 11ꯗꯗꯤ ꯌꯥꯝ ꯋꯥꯔꯛꯄꯅꯤꯅ, 12ꯇꯗꯤ ꯑꯃꯨꯛ ꯂꯥꯏꯔꯤꯛ ꯄꯥꯕꯗꯣ ꯃꯇꯝ ꯐꯪꯉꯔꯣꯏꯅ ꯈꯟꯗꯅ ꯑꯩꯁꯦ ꯕꯣꯔꯗꯤꯡ ꯑꯗꯨꯝ ꯍꯧꯕꯒ ꯂꯩꯔꯦ꯫ ꯑꯗꯨ ꯕꯣꯔꯗꯤꯡ ꯍꯧꯕꯒ ꯂꯩꯔꯁꯨ ꯕꯣꯔꯗꯤꯡꯗꯁꯨ ꯑꯗꯨꯝ ꯍꯥꯏꯗꯤ ꯁꯕꯖꯦꯛ ꯇꯔꯨꯛꯃꯛꯇꯣ ꯇꯨꯏꯁꯟ ꯑꯃꯨꯛ ꯇꯧꯔꯛꯑꯦ, ꯑꯗꯒꯤ ꯁ꯭ꯀꯨꯜꯒꯤꯁꯨ ꯄꯦꯔꯠ 6 ꯇꯧꯔꯛꯑꯦ꯫ ꯑꯗꯨꯅ ꯑꯗꯁꯨ ꯑꯗꯨꯝ ꯋꯥꯔꯛꯑꯦ ꯑꯍꯥꯟꯕ ꯍꯧꯕ ꯀꯥꯟꯗꯗꯤ꯫ ꯑꯗꯨꯒ ꯑꯗꯁꯨ ꯑꯍꯥꯟꯕꯗꯗꯤ ꯂꯥꯏꯔꯤꯛ ꯄꯥꯕ ꯃꯇꯝ ꯀꯥ ꯍꯦꯟꯅ ꯐꯪꯗꯦꯕꯀꯣ, ꯄꯨꯡ 4-5ꯗꯒꯤ ꯍꯦꯟꯅ꯫ ꯑꯗꯣ ꯀꯣꯟꯅꯕꯨꯗꯤ ꯇꯨꯏꯁꯟꯗꯣ ꯂꯣꯏꯁꯤꯜꯂꯀꯥꯟꯗ, ꯑꯗꯒꯤ ꯁ꯭ꯀꯨꯜꯒꯤ ꯁꯤꯂꯦꯕꯁ ꯀꯕꯔ ꯇꯧꯔꯀꯥꯟꯗꯗꯤ ꯃꯇꯝ ꯑꯗꯨꯃꯥꯏꯅ ꯐꯪꯉꯛꯑꯦ꯫ ꯑꯗꯨꯒ ꯑꯣꯖꯥꯗꯨꯅ ꯑꯗꯨꯃꯥꯏꯅ ꯇꯧꯔ ꯋꯥꯈꯤ꯫ ꯍꯥꯏꯔꯤꯕꯁꯤꯡꯁꯦ ꯀ꯭ꯂꯥꯁ 11ꯗ ꯑꯣꯏꯗꯣꯏꯅꯦꯕ? ꯀ꯭ꯂꯥꯁ 11ꯗ ꯑꯗꯨꯃꯥꯏꯅ ꯋꯥꯏ꯫ ꯑꯗꯣ 12ꯀꯤꯅ ꯍꯧꯔꯛꯄ ꯑꯗꯨꯋꯥꯏꯗꯣ, ꯑꯗ ꯀꯥ ꯍꯦꯟꯅ ꯍꯧꯒꯦ꯫ ꯑꯗꯣ ꯍꯧꯔꯛꯄ ꯑꯗꯨꯋꯥꯏꯗ ꯁꯨꯝ ꯀ꯭ꯂꯥꯁ, ꯁꯨꯝ ꯃꯣꯛ ꯇꯦꯁꯀꯨꯝꯕꯁꯨ ꯑꯗꯨꯝ ꯇꯧꯋꯦ, ꯕꯣꯔꯗꯤꯡꯒꯤ ꯑꯣꯏꯔꯁꯨ, ꯑꯗꯒꯤ ꯀ꯭ꯂꯥꯁ, ꯑꯗꯒꯤ ꯁ꯭ꯀꯨꯜꯒꯤꯁꯨ ꯑꯗꯨꯝ ꯇꯧꯋꯦꯕ꯫ ꯑꯗ ꯁꯨꯝ ꯁꯟꯗꯦ, ꯋꯦꯅꯁꯗꯦꯁꯦ ꯑꯗꯨꯝ ꯇꯧꯋꯦ꯫ ꯑꯗꯨꯅ ꯑꯗ ꯇꯦꯁꯇꯣ ꯃꯅꯝ ꯃꯅꯝ ꯑꯗꯨꯃꯥꯏꯅ ꯐꯖꯅ ꯇꯧꯕꯤꯈꯤꯕꯅꯤꯅꯅꯦ, ꯍꯥꯏꯗꯤ ꯃꯥꯅ ꯂꯣꯏꯔꯛꯄ ꯀꯥꯟꯗꯗꯤ ꯑꯩꯗꯣ ꯐꯖꯅ ꯈꯪꯕꯗꯣ ꯑꯣꯏꯔꯦꯕ꯫ ꯃꯃꯥꯡꯗ ꯁꯣꯏꯈꯤꯕ ꯍꯥꯏꯇꯥꯔꯁꯨ, ꯑꯩꯗꯣ ꯃꯇꯨꯡ ꯇꯥꯔꯛꯄꯗꯗꯤ ꯑꯗꯨꯃꯥꯏꯅ ꯇꯦꯁ ꯃꯌꯥꯝ ꯇꯧꯈ꯭ꯔꯕꯅꯤꯅ ꯁꯣꯏꯁꯨ ꯁꯣꯏꯗ꯭ꯔꯦ꯫ ꯑꯗꯒꯤ ꯁꯥꯔ ꯍꯣꯏꯅꯁꯨ ꯑꯗꯨꯃꯥꯏꯅ ꯇꯦꯁ ꯃꯌꯥꯝ ꯇꯧꯕꯤꯔꯕꯅꯤꯅ ꯏꯁꯥꯗꯁꯨ ꯑꯦꯛꯖꯥꯝ ꯊꯥꯅꯤ ꯍꯥꯏꯕꯒꯤ ꯊꯨꯒꯠꯄꯗꯣ ꯑꯗꯨꯁꯨ ꯂꯩꯇ꯭ꯔꯦ꯫ ꯑꯗꯩ ꯁꯥꯔ ꯐꯥꯎꯟꯗꯔ ꯍꯣꯏꯁꯨ ꯌꯥꯝ ꯊꯤꯅ ꯀꯩ ꯄ꯭ꯔꯦꯁꯔ ꯄꯤꯕꯤꯌꯦ, ꯐꯖꯅ ꯁꯞꯄꯣꯔꯠ ꯇꯧꯕꯤꯌꯦ ꯃꯣꯏꯅꯁꯨ, ꯀꯟꯅ ꯍꯣꯠꯅꯧ, ꯇꯧ ꯈꯣꯠꯂꯣꯅ꯫ ꯑꯗꯨꯃꯥꯏꯅ ꯇꯧꯋꯦ꯫ ꯑꯗꯣ ꯁꯥꯔ ꯍꯣꯏ ꯌꯥꯎꯗ ꯇꯥꯔꯗꯤ ꯑꯩ ꯉꯁꯤ ꯁꯨꯃꯥꯏꯅ ꯊꯣꯛꯇꯅ ꯈꯣꯠꯇꯅ ꯃꯥꯏ ꯄꯥꯛꯏꯁꯦ ꯄꯥꯛꯄ ꯉꯝꯃꯣꯏ꯫ ꯌꯥꯝ ꯅꯨꯡꯉꯥꯏ꯫ ꯑꯗꯣ ꯅꯍꯥꯛꯅ ꯏꯆꯟꯅ ꯑꯩꯈꯣꯏꯒꯤ ꯕꯣꯔꯗꯤꯡ ꯍꯥꯏꯕ ꯑꯃ ꯄꯜꯂꯕꯅꯤꯅ, ꯀꯔꯝꯕ ꯕꯣꯔꯗꯤꯡꯗꯅꯣ ꯂꯩꯔꯤꯁꯦ, ꯑꯗꯣ ꯀꯅꯥꯒꯤ ꯃꯈꯥꯗ ꯂꯩꯔꯛꯄꯅꯣ ꯍꯥꯏꯕꯗꯨꯁꯨ ꯗꯤꯇꯦꯜꯁ ꯑꯣꯏꯅ ꯑꯝꯇ ꯍꯥꯏꯕꯤꯌꯨ꯫ ꯑꯩꯁꯦ ꯕꯣꯔꯗꯤꯡ ꯂꯩꯔꯛꯄꯁꯦ ꯑꯩ ꯁ꯭ꯀꯨꯜ ꯕꯣꯔꯗꯤꯡꯗ ꯂꯩꯔꯛꯑꯦ꯫ ꯑꯣꯀꯦ, ꯑꯣꯀꯦ꯫ ꯁꯥꯔ ꯐꯥꯎꯟꯗꯔ ꯍꯣꯏ ꯇꯧꯔꯒ ꯑꯗꯨꯃꯥꯏꯅ ꯃꯤꯁ ꯍꯣꯏ ꯑꯗꯨꯃꯥꯏꯅ ꯇꯧꯔꯒ ꯂꯩꯔꯛꯑꯦ ꯑꯗꯨꯃꯥꯏꯅ꯫ ꯑꯗꯣ ꯅꯍꯥꯛꯅ ꯀ꯭ꯂꯥꯁ 11ꯒꯤꯕꯨ ꯑꯣꯏꯔꯁꯨ ꯀꯣ, ꯀ꯭ꯂꯥꯁ 11ꯒꯤꯗꯤ ꯍꯣꯜ ꯌꯔꯗꯨꯃ, ꯆꯍꯤꯗꯨꯃ ꯄꯨꯔꯥ ꯋꯥꯈ꯭ꯔꯦ ꯍꯥꯏꯕꯅꯦꯕ꯫ ꯅꯍꯥꯛꯅ ꯋꯥꯈꯤ ꯍꯥꯏꯗꯣꯏꯁꯦ ꯉꯁꯥꯏꯒꯤ ꯖꯔꯅꯤꯗꯨꯒꯤ ꯆꯠꯊꯣꯛ ꯆꯠꯁꯤꯟꯒꯤ ꯑꯋꯥꯕꯔꯥ, ꯐꯥꯏꯅꯥꯟꯁꯤꯌꯦꯜꯒꯤꯗꯤ ꯑꯋꯥꯕ ꯂꯩꯈꯤꯗꯕ꯭ꯔꯥ? ꯐꯥꯏꯅꯥꯟꯁꯤꯌꯦꯜꯒꯤꯗꯤ ꯊꯣꯏꯗꯣꯛꯄ ꯑꯋꯥꯕ ꯂꯩꯇꯦꯕꯀꯣ, ꯑꯗꯨ ꯆꯠꯊꯣꯛ ꯆꯠꯁꯤꯟꯁꯦ ꯌꯥꯝ ꯊꯤꯅ ꯋꯥꯈꯤꯕ ꯍꯥꯏꯗꯤ, ꯅꯨꯃꯤꯗꯥꯡ ꯇꯥꯔꯒꯁꯨ ꯍꯜꯂꯛꯑꯦ, ꯁ꯭ꯀꯨꯜ ꯗ꯭ꯔꯦꯁꯁꯨ ꯍꯜꯂꯛꯄꯅꯤꯅ ꯑꯩ ꯎꯕ ꯃꯤꯈꯩꯁꯤꯅꯅꯦ, "ꯀꯩꯅꯣ ꯁ꯭ꯀꯨꯜ ꯊꯦꯡ ꯊꯦꯡ ꯍꯜꯂꯛꯏꯁꯤꯕꯨ?"ꯒ ꯍꯪꯕꯗꯣ, ꯁꯨꯝ ꯍꯥꯏꯕꯗꯣ, ꯑꯩꯁꯨ ꯑꯗꯨꯝ ꯍꯥꯏꯗꯤ ꯁꯨꯝ ꯀꯣꯏꯔꯛꯄ ꯑꯃ ꯁꯨꯝ ꯌꯥꯎꯕꯗꯣ, ꯑꯗꯨꯃꯥꯏꯅ ꯇꯧꯋꯦꯕ꯫ ꯌꯨꯝ ꯌꯧꯀꯥꯟꯗ ꯁꯨꯝ ꯒꯥꯔꯤꯁꯦ ꯑꯩꯗꯤ ꯁꯨꯝ ꯑꯩꯈꯣꯏꯗꯣ, ꯑꯩꯈꯣꯏ ꯕꯥꯁꯨ ꯃꯁꯥ ꯉꯝꯗꯕꯅꯤꯅ ꯑꯩꯁꯦ ꯑꯩ ꯏꯁꯥꯅ ꯑꯗꯨꯝ ꯆꯠꯂꯦꯕ ꯄꯦꯁꯦꯟꯖꯔ ꯂꯥꯏꯟꯗ꯫ ꯑꯗꯨꯅ ꯆꯠꯄꯅꯤꯅ ꯒꯥꯔꯤꯁꯦ ꯅꯣꯡ ꯐꯥꯗꯣꯛꯀ ꯊꯦꯡꯈꯤꯕ ꯅꯨꯃꯤꯠꯇꯗꯤ ꯊꯦꯡꯕꯒ ꯌꯥꯎꯋꯦ꯫ ꯑꯗ ꯑꯣꯇꯣ ꯗ꯭ꯔꯥꯏꯚꯔ, ꯁꯨꯝ ꯑꯣꯇꯣ ꯀꯀꯥ ꯌꯥꯎꯕꯁꯦ ꯊꯤꯟꯕꯤꯔꯒꯦ ꯈꯣꯠꯀꯦꯒ ꯍꯥꯏꯔꯒ ꯁꯨꯝ ꯍꯥꯏꯗꯤ ꯉꯟꯇꯥꯅꯒ ꯃꯤ ꯁꯨꯝ, ꯃꯣꯏꯁꯨ ꯃꯤ ꯐꯨꯟ ꯑꯣꯏꯗ꯭ꯔꯗꯤ ꯆꯠꯄ ꯅꯠꯇꯦꯗꯅ꯫ ꯑꯗꯣ ꯃꯤ ꯍꯥꯡꯉꯁꯨ ꯁꯨꯝ ꯑꯩ ꯁ꯭ꯀꯨꯜ ꯗ꯭ꯔꯦꯁ ꯁꯦꯠꯂ ꯌꯥꯎꯕꯗꯣ ꯊꯤꯟꯕꯤꯔꯒꯦ ꯅꯨꯡꯉꯥꯏꯇꯦ ꯀꯥꯏꯅ ꯇꯧꯔ ꯑꯗꯨꯃꯥꯏꯅ ꯊꯤꯟꯕꯤꯕꯁꯨ ꯌꯥꯎꯋꯦ꯫ ꯑꯗꯒꯤ ꯁꯨꯝ ꯂꯩꯀꯥꯏꯒꯤ ꯏꯌꯥꯝꯕ ꯌꯥꯎꯕꯁꯨ ꯁꯨꯝ ꯊꯦꯡꯅꯔꯗꯤ ꯊꯤꯟꯕꯤꯔꯝꯃꯒꯦ ꯈꯣꯠꯂꯝꯃꯒꯦ ꯇꯧꯔ ꯑꯗꯨꯃꯥꯏꯅ ꯇꯧ ꯊꯤꯟꯕꯤꯔꯛꯄꯁꯨ ꯌꯥꯎꯋꯦ꯫ ꯌꯥꯝ ꯅꯨꯡꯉꯥꯏ꯫ ꯁꯨꯃꯥꯏꯅ ꯑꯋꯥ ꯅꯨꯡꯉꯥꯏꯒꯤ ꯋꯥꯔꯤꯁꯤꯁꯨ ꯇꯥꯕꯗ, ꯁꯨꯃꯥꯏꯅ ꯑꯋꯥꯕ ꯑꯩꯈꯣꯏꯒꯤ ꯁ꯭ꯇ꯭ꯔꯒꯜ ꯃꯌꯥꯝꯁꯦ ꯃꯁꯤ ꯅꯝꯈꯥꯏꯔꯒ, ꯅꯠꯇ꯭ꯔꯥ? ꯑꯩꯈꯣꯏꯅ ꯍꯣꯠꯅꯔꯤꯕ ꯃꯌꯥꯝꯗꯨ ꯑꯗꯨꯒꯤ ꯃꯍꯩꯅꯤ꯫ ꯉꯁꯤ ꯐꯪꯉꯤꯕ, ꯏꯃꯨꯡꯁꯤꯅ ꯐꯪꯉꯤꯕ ꯃꯤꯡꯆꯠ, ꯀꯣ, ꯏꯆꯜꯅ ꯐꯪꯉꯤꯕ ꯃꯤꯡꯆꯠ ꯑꯃꯗꯤ ꯍꯣꯜ ꯃꯅꯤꯄꯨꯔꯒꯤ ꯑꯣꯏꯕ ꯐꯪꯉꯤꯕ ꯃꯤꯡꯆꯠꯁꯦ ꯑꯗꯨꯒꯨꯝꯕ ꯁ꯭ꯇ꯭ꯔꯒꯜ ꯃꯌꯥꯝꯗꯣ ꯅꯝꯈꯥꯏꯔꯝꯃꯒ, ꯏꯀꯥꯏꯕ ꯑꯗꯩ ꯑꯋꯥꯕ ꯃꯌꯥꯝꯁꯤꯡ ꯑꯗꯨ ꯂꯣꯏꯅ ꯅꯝꯈꯥꯏꯔꯝꯃꯒ ꯉꯁꯤꯗꯤ ꯃꯗꯨꯒꯤ ꯍꯣꯠꯅꯖꯃꯟꯗꯨ ꯐꯪꯉꯦꯅ ꯑꯩꯈꯣꯏ ꯈꯟꯖꯩꯀꯣ꯫ ꯌꯥꯝ ꯅꯨꯡꯉꯥꯏꯖꯩ꯫ ꯃꯈꯥ ꯇꯥꯔꯛꯄꯁꯤꯗꯤ ꯅꯍꯥꯛꯅ ꯁ꯭ꯀꯨꯂꯤꯡꯁꯦ ꯍꯦꯛ ꯍꯧꯔꯛꯄꯗꯒꯤꯅ ꯉꯁꯤ ꯐꯥꯎꯕꯁꯤꯗ ꯀꯔꯝ ꯀꯔꯝꯕ ꯁ꯭ꯀꯨꯜꯗ ꯅꯍꯥꯛꯀꯤ ꯁ꯭ꯀꯨꯂꯤꯡ ꯇꯧꯔꯛꯄꯒꯦ, ꯑꯗꯨꯁꯨ ꯍꯥꯏꯕꯤꯌꯨ꯫ ꯑꯩꯁꯦ ꯁ꯭ꯀꯨꯜꯁꯦ ꯍꯧꯔꯛꯄꯩ ꯇꯝꯃꯛꯄꯁꯦ ꯑꯩꯁꯦ ꯏꯖꯦꯞꯇ ꯇꯝꯃꯛꯑꯦ, ꯑꯦꯚꯔꯒ꯭ꯔꯤꯟ ꯐ꯭ꯂꯥꯋꯔ ꯁ꯭ꯀꯨꯜ, ꯊꯧꯕꯥꯜ ꯅꯤꯡꯒꯣꯡꯕꯝꯗ ꯂꯩꯕꯁꯦ꯫ ꯑꯗꯨꯒꯤ ꯃꯈꯥꯗ ꯑꯩꯁꯦ ꯍꯧꯖꯤꯛ 11, 12 ꯅ꯭ꯌꯨ ꯏꯔꯥ ꯍꯥꯌꯔ ꯁꯦꯀꯦꯟꯗꯔꯤ ꯁ꯭ꯀꯨꯜꯗ ꯇꯝꯃꯦ꯫ 11ꯗꯒꯤ ꯑꯗꯨꯝ ꯅ꯭ꯌꯨ ꯏꯔꯥꯗ ꯆꯪꯉꯦꯕ꯫ ꯃꯈꯥ ꯇꯥꯕ ꯑꯣꯏꯅ ꯅꯍꯥꯛꯀꯤ ꯃꯍꯩ ꯃꯁꯤꯡꯒꯤ ꯈꯣꯡꯆꯠꯇ ꯏꯃꯥ ꯕꯕꯥꯒꯤ ꯃꯥꯏꯀꯩꯗꯒꯤ, ꯍꯥꯏꯕꯗꯤ ꯑꯄꯣꯛꯄ ꯑꯄꯣꯛꯄꯤꯒꯤ ꯁꯄꯣꯔꯠꯁꯦ ꯐꯨꯜ ꯑꯣꯏꯅ ꯐꯪꯈꯤ ꯈꯟꯕ꯭ꯔꯥ, ꯅꯠꯇ꯭ꯔꯒꯅ ꯋꯥꯠꯈꯤ ꯍꯥꯏꯅ ꯈꯟꯕ꯭ꯔꯥ? ꯋꯥꯠꯂꯒꯅ ꯀꯗꯥꯏ ꯃꯇꯥꯡꯗꯅꯣ ꯋꯥꯠꯈ꯭ꯔꯤꯁꯦ? ꯑꯗꯨꯒ ꯐꯨꯜ ꯁꯐꯤꯁꯦꯟ ꯑꯣꯏꯅ ꯈꯜꯂꯤꯁꯤꯅ ꯀꯔꯝꯕ ꯃꯇꯥꯡꯗꯅꯣ ꯅꯍꯥꯛꯅ ꯈꯟꯕ ꯌꯥꯎꯔꯤꯁꯦ? ꯑꯗꯨꯝꯇ ꯍꯥꯏꯕꯤꯌꯨ꯫ ꯁꯞꯄꯣꯔꯠꯁꯦ ꯐꯪꯉꯦ ꯍꯥꯏꯇꯥꯔꯦ꯫ ꯍꯥꯏꯗꯤ ꯑꯩꯅ ꯁꯨꯝ, ꯍꯥꯏꯗꯤ ꯁꯨꯝ 11ꯇ ꯁꯨꯝ ꯍꯥꯏꯔꯁꯨ, ꯈꯔꯇ ꯁꯨꯝ ꯆꯠꯂꯛꯄ ꯈꯣꯠꯂꯛꯄ ꯍꯥꯏꯔꯁꯨ, ꯑꯩꯁꯤꯁꯨ ꯋꯥꯔꯛꯄꯒꯤ, "ꯑꯁ, ꯏꯃꯥ, ꯑꯩꯁꯦ ꯇꯟꯕ ꯑꯃ ꯌꯥꯎꯔꯦ, ꯁꯨꯃꯥꯏꯅ ꯇꯧꯔꯦ ꯈꯣꯠꯂꯦ, ꯑꯩꯗꯣ ꯋꯥꯁꯨ ꯋꯥꯔꯦ" ꯍꯥꯏꯕꯁꯦ ꯑꯩꯈꯣꯏ ꯃꯥꯅ, "ꯑꯦ, ꯅꯪ ꯑꯗꯨ ꯋꯥꯗ ꯇꯥꯔꯗꯤ ꯀꯃꯥꯏꯅ ꯇꯧꯅꯤ ꯈꯣꯠꯅꯤ?" ꯑꯗꯨꯃꯥꯏꯅ ꯇꯧꯔ ꯊꯥꯒꯠꯄꯤ, ꯑꯗꯨꯃꯥꯏꯅ ꯁꯨꯝ ꯍꯥꯏꯗꯤ ꯄꯨꯛꯅꯤꯡ ꯊꯧꯒꯠꯄꯗꯣ, ꯑꯗꯨꯃꯥꯏꯅ ꯊꯧꯒꯠꯂꯦ꯫ ꯑꯗꯒꯤ 12ꯇ ꯁꯨꯝ ꯂꯩꯕ ꯀꯥꯟꯁꯦ ꯁꯨꯝ ꯋꯥꯔꯛꯑꯦꯕ, ꯍꯥꯏꯗꯤ ꯇꯦꯁ ꯑꯃꯨꯛ ꯇꯧꯋꯦ, ꯑꯗꯒꯤ ꯇꯨꯏꯁꯟꯁꯨ ꯑꯃꯨꯛ ꯌꯥꯎꯋꯦ, ꯁ꯭ꯀꯨꯜꯒꯤꯁꯨ ꯑꯃꯨꯛ ꯇꯦꯁ ꯇꯧꯋꯦ, ꯑꯗꯨꯁꯨ ꯉꯝꯅꯕ ꯂꯣꯏ ꯏꯜꯂꯛꯄ ꯀꯥꯟꯁꯤꯗꯅꯦ ꯌꯥꯝ ꯊꯤꯅ ꯋꯥꯔꯛꯄ ꯃꯇꯥꯡ ꯌꯥꯎꯋꯦꯕ꯫ ꯑꯗꯒꯤ ꯑꯩꯁꯦ ꯑꯦꯛꯖꯥꯝ ꯃꯌꯥꯗꯁꯨ ꯑꯩꯁꯦ ꯅꯥꯏꯌꯦꯕꯀꯣ꯫ ꯑꯗꯨ ꯅꯥꯕ ꯈꯣꯠꯄꯁꯤꯗ ꯑꯩꯅ ꯍꯥꯏꯅꯦ, "ꯍꯧꯖꯤꯛ ꯑꯦꯛꯖꯥꯝꯁꯤꯁꯨ ꯊꯥ ꯑꯅꯤꯃꯨꯛꯇ ꯉꯥꯏꯔꯦ, ꯑꯃꯨꯛ ꯅꯥꯔꯦ, ꯑꯁ, ꯑꯩ ꯀꯃꯥꯏꯅ ꯇꯧꯗꯣꯏꯅꯣ, ꯊꯥꯕ ꯉꯝꯃꯣꯏꯗ꯭ꯔꯥ ꯈꯣꯠꯂꯣꯏꯗ꯭ꯔꯥ?" ꯍꯥꯏꯔꯀꯥꯟꯗ ꯑꯩꯈꯣꯏ ꯃꯥꯅ, "ꯑꯦꯁ, ꯅꯥꯕ ꯐꯅꯤ ꯈꯣꯠꯅꯤ" ꯇꯧꯔꯒ ꯄꯨꯛꯅꯤꯡ ꯊꯧꯒꯠꯄꯤꯕꯗꯣ, ꯑꯗꯨꯃꯥꯏꯅ ꯊꯧꯒꯠꯄꯤ꯫ ꯑꯗꯣ ꯑꯩꯅ ꯁꯨꯝ ꯁꯤ ꯌꯧꯔꯛꯏꯁꯦ ꯑꯩꯈꯣꯏ ꯁꯨꯝ ꯏꯃꯥ ꯕꯕꯥꯒꯤ, ꯑꯩꯒꯤ ꯐꯦꯃꯤꯂꯤꯒꯤ ꯁꯞꯄꯣꯔꯠ ꯌꯥꯎꯗ ꯇꯥꯔꯗꯤ ꯁꯨꯃꯥꯏꯅ ꯃꯥꯏ ꯄꯥꯛꯄꯁꯦ ꯉꯝꯃꯣꯏꯅ ꯊꯝꯖꯒꯦ꯫ ꯌꯥꯝ ꯅꯨꯡꯉꯥꯏꯀꯣ ꯏꯆꯟꯒꯤ ꯋꯥꯐꯝꯁꯦ ꯇꯥꯕꯗ꯫ ꯑꯗꯣ ꯀꯔꯤꯒꯨꯝꯕ ꯅꯍꯥꯛꯅ ꯍꯧꯖꯤꯛ MBBSꯀꯤ ꯂꯥꯏꯟꯗ, ꯍꯥꯏꯗꯤ ꯃꯦꯗꯤꯀꯦꯜꯒꯤ ꯂꯥꯏꯟꯗ ꯆꯠꯅꯤꯡꯉꯦꯀꯣ, ꯅꯍꯥꯛꯅ ꯃꯦꯗꯤꯀꯦꯜꯒꯤ ꯂꯥꯏꯟꯗ ꯆꯠꯈ꯭ꯔꯕꯅꯤꯅ ꯇꯣꯉꯥꯟꯕ ꯂꯥꯏꯟ ꯑꯃ ꯂꯩꯈ꯭ꯔꯦ꯫ ꯀꯩꯒꯨꯝꯕ ꯃꯦꯗꯤꯀꯦꯜꯒꯤ ꯂꯥꯏꯟꯗ ꯆꯠꯇꯕꯤꯗ ꯇꯣꯉꯥꯟꯅ, ꯍꯥꯏꯗꯤ ꯖꯦꯅꯔꯦꯜ ꯂꯥꯏꯟꯗ ꯍꯥꯏꯇꯥꯔꯦꯅꯦꯀꯣ, ꯃꯅꯤꯄꯨꯔꯗ ꯒ꯭ꯔꯦꯖꯨꯑꯦꯁꯟ ꯇꯧꯒꯦ ꯀꯥꯏꯅ ꯈꯟꯕ ꯇꯥꯔꯒꯗꯤ, ꯃꯅꯤꯄꯨꯔꯗ ꯂꯩꯔꯤꯕ ꯀꯣꯂꯦꯖꯁꯤꯡꯁꯤꯗꯗꯤ ꯑꯩꯒꯤ ꯐꯪꯅꯤꯡꯉꯤꯕ ꯑꯩꯒꯤ ꯅꯣꯂꯦꯖꯁꯨ ꯐꯪꯕ ꯉꯝꯃꯣꯏ, ꯑꯩ ꯃꯄꯥꯟ ꯂꯝꯗ ꯆꯠꯀꯦ ꯀꯥꯏꯅ ꯈꯟꯕ ꯅꯉꯣꯟꯗ ꯀꯔꯤ ꯐꯥꯎꯕ ꯂꯩꯕꯒꯦ ꯃꯅꯤꯄꯨꯔꯒꯤ ꯀꯣꯂꯦꯖꯁꯤꯡꯁꯤꯒꯤ ꯃꯇꯥꯡꯗ? ꯑꯩꯁꯦ ꯖꯦꯅꯦꯔꯦꯜ ꯂꯥꯏꯟ ꯆꯠ ꯇꯥꯔꯒꯗꯤ ꯑꯩꯁꯦ ꯁꯨꯝ ꯆꯠꯄꯒꯤꯗꯤ ꯑꯩ ꯃꯄꯥꯟꯂꯣꯝꯗ ꯇꯝꯅꯤꯡꯉꯦꯕꯀꯣ꯫ ꯑꯗꯣ ꯑꯩꯈꯣꯏ ꯁꯨꯝ ꯐꯦꯃꯤꯂꯤꯒꯤ ꯑꯣꯏꯅ ꯍꯥꯏꯇꯥꯔꯦ, ꯑꯩꯁꯦ ꯃꯄꯥꯟꯂꯣꯝꯗ ꯊꯥꯕꯒꯤ ꯐꯥꯏꯅꯥꯟꯁꯤꯌꯦꯜꯁꯦ ꯈꯔ ꯋꯤꯛ ꯑꯣꯏꯌꯦꯕꯀꯣ꯫ ꯑꯗꯨꯅ ꯑꯩꯁꯦ ꯃꯅꯤꯄꯨꯔꯗ ꯑꯗꯨꯝ ꯇꯝꯒꯦꯅ ꯈꯜꯂꯦ, ꯖꯦꯅꯦꯔꯦꯜ ꯂꯥꯏꯟ ꯇꯝ ꯇꯥꯔꯗꯤ꯫ ꯑꯗꯣ ꯑꯣꯏꯔꯤꯕ ꯐꯤꯕꯝ ꯁꯨꯝ ꯍꯧꯖꯤꯛꯁꯦ ꯂꯥꯟꯁꯨ ꯂꯩꯕꯅꯤꯅꯀꯣ, ꯑꯗꯣ ꯑꯩꯗꯤ ꯁꯨꯝ ꯁ꯭ꯇꯨꯗꯦꯟꯒꯨꯝꯕꯗ ꯀꯥ ꯍꯦꯟꯅ ꯁꯤꯗ ꯏꯟꯐ꯭ꯂꯨꯌꯦꯟꯁꯀꯨꯝꯕ, ꯍꯥꯏꯗꯤ ꯑꯌꯦꯠ ꯑꯄꯟꯒꯨꯝꯕ ꯄꯤꯍꯟꯕꯁꯦ ꯑꯩꯗꯤ ꯁꯤꯗꯗꯤ ꯀꯥ ꯍꯦꯟꯅ ꯄꯤꯍꯟꯅꯤꯡꯗꯦꯅ ꯑꯗꯨꯃꯥꯏꯅ ꯊꯝꯖꯅꯤꯡꯉꯤ꯫ ꯌꯥꯝ ꯐꯖꯩ ꯏꯆꯟꯒꯤ ꯋꯥꯈꯜꯂꯣꯟꯗꯣ꯫ ꯏꯔꯣꯏ ꯂꯣꯏꯕꯗ ꯍꯧꯔꯛꯂꯤꯕ ꯅꯍꯥ ꯀꯌꯥ, ꯃꯈꯣꯏꯒꯤ ꯋꯥꯈꯜꯂꯣꯟꯗ ꯑꯩꯁꯨ ꯁꯨꯕꯥꯅꯥꯒꯨꯝꯅ ꯃꯥꯏ ꯄꯥꯛꯄ ꯑꯣꯏꯖꯒꯦ ꯍꯥꯏꯗꯅ ꯃꯈꯣꯏꯒꯤ ꯋꯥꯈꯜꯂꯣꯟꯗ ꯈꯜꯍꯟꯅꯅꯕꯒꯤꯗꯃꯛ ꯃꯈꯣꯏꯗ ꯀꯔꯤ ꯀꯔꯤ ꯃꯦꯁꯦꯖ ꯄꯤꯅꯤꯡꯕꯒꯦ? ꯑꯩꯅ ꯑꯩꯒꯤ ꯍꯧꯔꯛꯂꯤꯕ ꯏꯈꯥ ꯊꯥꯕꯁꯤꯡꯗ ꯑꯩꯅ ꯍꯥꯏꯅꯤꯡꯕꯁꯦ, ꯅꯣꯡꯃ ꯅꯣꯡꯃꯒꯤ ꯑꯣꯖꯥꯁꯤꯡꯅ ꯄꯔꯥ ꯇꯥꯛꯂꯛꯄꯁꯦ, ꯁꯤꯁꯦ ꯃꯇꯝ ꯆꯥꯅ ꯆꯥꯅ ꯅꯤꯡꯊꯤꯅ ꯄꯥꯕꯤꯕ, ꯑꯗꯨꯒ ꯑꯩꯈꯣꯏꯅ ꯄꯥꯔꯤꯕ ꯇꯣꯄꯤꯛ, ꯑꯦꯅꯤ ꯇꯣꯄꯤꯛ ꯑꯣꯏꯕꯁꯦ, ꯁꯤꯁꯤꯒꯤ ꯃꯥꯒꯤ ꯅꯨꯡꯒꯤ ꯑꯣꯏꯕ ꯑꯥꯏꯗꯤꯌꯥꯁꯦ ꯐꯖꯅ ꯈꯪꯕꯤꯕ꯫ ꯑꯗꯨ ꯑꯣꯏꯇꯥꯔꯗꯤ, ꯑꯗꯨꯒꯤ ꯍꯦꯛ ꯃꯗꯨꯗ ꯂꯥꯛꯄ ꯑꯦꯄ꯭ꯂꯤꯀꯦꯁꯟ ꯃꯈꯩꯁꯤꯡꯁꯦ ꯅꯤꯡꯊꯤꯅ ꯑꯗꯨꯝ ꯒ꯭ꯌꯥꯟ ꯇꯥꯅ ꯏꯁꯥꯅ ꯑꯗꯨꯝ ꯈꯪꯕ ꯉꯝꯒꯅꯦꯕ꯫ ꯑꯩꯅ ꯉꯁꯤ ꯁꯨꯃꯥꯏꯅ ꯃꯥꯏ ꯄꯥꯛꯄ ꯉꯝꯖꯔꯤꯁꯦ, ꯑꯩꯅ ꯑꯣꯖꯥꯁꯤꯡꯅ ꯀ꯭ꯂꯥꯁꯇ ꯇꯥꯛꯄꯁꯤꯡꯗꯣ ꯅꯣꯡꯃꯇ ꯅꯝꯁꯤꯟꯗꯕꯤꯗ ꯐꯖꯅ ꯅꯤꯡꯊꯤꯅ ꯄꯥꯕꯗꯣ, ꯑꯗꯨ ꯌꯥꯝ ꯊꯤꯅ ꯃꯔꯨ ꯑꯣꯏ꯫ ꯑꯗꯨꯗꯣ ꯄꯥꯕꯤꯌꯣ꯫ ꯑꯩꯅ ꯍꯥꯏꯒꯗꯕꯁꯦ, ꯌꯥꯝ ꯊꯤꯅ ꯑꯋꯥꯕ ꯇꯥꯟꯖꯥ ꯑꯣꯏꯇꯥꯔꯒꯁꯨ ꯀꯟꯅ ꯍꯣꯠꯅꯕꯤꯌꯣ꯫ ꯑꯋꯥꯕꯗꯨꯅ ꯍꯌꯦꯡꯗꯤ ꯁꯨꯝ ꯅꯨꯡꯉꯥꯏꯕ ꯁꯤꯒꯨꯝꯕ ꯃꯤꯀꯨꯞꯁꯦ ꯁꯨꯝ ꯊꯨꯡꯉꯗꯣꯏꯅꯦ, ꯑꯗꯨꯃꯥꯏꯅ ꯍꯥꯏꯅꯤꯡꯉꯦ꯫ ꯑꯄꯣꯛꯄꯤꯗ ꯀꯩꯅꯣꯝꯇꯪ ꯍꯪꯖꯒꯦ꯫ ꯑꯩꯈꯣꯏꯒꯤ ꯁꯨꯕꯥꯅꯥ ꯃꯥꯏꯕꯝꯁꯦ, ꯃꯍꯥꯛꯁꯤ ꯑꯉꯥꯡ ꯑꯣꯏꯔꯤꯉꯩꯗꯒꯤ ꯍꯧꯅ ꯉꯁꯤ ꯐꯥꯎꯕꯁꯤꯗ ꯃꯍꯥꯛꯀꯤ ꯅꯦꯆꯔ ꯍꯥꯏꯇꯥꯔꯦ, ꯂꯥꯏꯔꯤꯛ ꯄꯥꯕꯒꯤꯕꯨ ꯑꯣꯏꯔꯣ, ꯃꯃꯥ ꯃꯄꯥꯅ ꯍꯥꯏꯕ ꯏꯟꯕ ꯏꯟꯗꯕꯒꯤꯕꯨ ꯑꯣꯏꯔꯣ, ꯀꯔꯝꯍꯥꯏꯅ ꯍꯧꯔꯛꯈꯤ ꯑꯉꯥꯡꯁꯦ? ꯃꯔꯝ ꯍꯦꯟꯅ ꯍꯧꯔꯛꯈꯤꯕ꯭ꯔꯥ, ꯅꯠꯇ꯭ꯔꯒꯅ ꯃꯔꯝ ꯃꯣꯛꯅ ꯍꯧꯔꯛꯈꯤꯕ꯭ꯔꯥ? ꯑꯗꯨꯁꯨ ꯃꯃꯥ ꯑꯃ ꯑꯣꯏꯅ ꯑꯝꯇꯪ ꯍꯥꯏꯐꯦꯠꯇꯪ ꯄꯥꯎꯗꯝꯕꯤꯌꯨ꯫ ꯍꯣꯏ, ꯃꯥꯁꯦ ꯑꯩꯍꯥꯛꯅ ꯍꯥꯏꯕꯗꯤ ꯑꯗꯨꯝ ꯏꯜꯂꯦ꯫ ꯃꯄꯥꯅ ꯍꯥꯏꯕꯗꯁꯨ ꯏꯜꯂꯤ, ꯃꯆꯦꯅ ꯍꯥꯏꯕꯗꯁꯨ ꯑꯗꯨꯝ ꯇꯥꯏ ꯃꯥꯁꯦ꯫ ꯑꯗꯨꯅ ꯂꯥꯏꯔꯤꯛꯀꯤ ꯃꯔꯝꯁꯤꯗꯗꯤ ꯑꯍꯨꯝꯃꯛꯁꯨ ꯆꯞ ꯃꯥꯟꯅꯩ꯫ ꯁ꯭ꯇꯗꯤꯁꯤ ꯀꯔꯤꯒꯨꯝꯕ ꯅꯣꯡꯃꯇ ꯃꯣꯏ ꯁ꯭ꯀꯨꯜ ꯆꯠꯂꯨꯔꯒꯁꯨ ꯍꯜꯂꯛꯑꯒ ꯑꯗꯨꯝ ꯅꯣꯡꯃꯒꯤ ꯁꯨꯞꯅꯝ ꯅꯝꯁꯤꯟꯗꯕ, ꯉꯁꯤ ꯇꯥꯛꯂꯛꯄꯁꯤ ꯂꯣꯏꯁꯤꯟꯅꯅꯕ ꯑꯗꯨꯝ ꯍꯣꯠꯅꯕ, ꯑꯗꯨꯒꯤ ꯂꯣꯏꯔꯒ ꯃꯣꯏ ꯁꯥꯟꯅꯅꯤꯡꯉꯁꯨ ꯑꯗꯨꯝ ꯁꯥꯟꯅꯩ ꯄꯤꯛꯏꯉꯩꯗ꯫ ꯑꯗꯨꯃꯥꯏꯅ ꯇꯧꯋꯦ꯫ ꯑꯗꯨꯒ ꯑꯔꯣꯏꯕ ꯑꯣꯏꯅ ꯏꯃꯥꯗ ꯍꯪꯖꯅꯤꯡꯕꯁꯦ, ꯃꯍꯥꯛꯅ ꯁꯨꯕꯥꯅꯥꯁꯦ, ꯁꯨꯕꯥꯅꯥꯇ ꯅꯠꯇꯅ ꯏꯆꯥꯅꯨꯄꯤ ꯑꯍꯨꯝꯁꯦ, ꯃꯈꯣꯏꯁꯦ ꯅꯧꯔꯤꯉꯩ, ꯑꯉꯥꯡ ꯑꯣꯏꯔꯤꯉꯩꯒꯤ ꯃꯈꯣꯏꯒꯤ ꯅꯦꯆꯔꯒ ꯍꯧꯖꯤꯛꯀꯤ ꯅꯦꯆꯔꯒ ꯀꯔꯤ ꯀꯔꯤ ꯑꯍꯣꯡꯕ ꯂꯩꯔꯛꯄꯒꯦ? ꯂꯥꯏꯔꯤꯛ ꯂꯥꯏꯁꯨꯗ ꯍꯦꯟꯅ ꯂꯨꯞꯁꯜꯂꯛꯄ ꯑꯣꯏꯕ꯭ꯔꯥ? ꯂꯥꯏꯔꯤꯛ ꯂꯥꯏꯁꯨꯗꯒꯤ ꯍꯦꯟꯅ ꯂꯥꯞꯊꯣꯛꯅꯤꯡꯕꯒꯤ ꯃꯑꯣꯡ ꯎꯕ꯭ꯔꯥ? ꯉꯁꯤꯒꯤ ꯅꯦꯆꯔ, ꯑꯩꯈꯣꯏꯒꯤ ꯃꯅꯤꯄꯨꯔꯒꯤ ꯁꯣꯁꯥꯏꯇꯤꯁꯤꯗ ꯇꯤꯜꯂꯤꯕ ꯑꯣꯏꯔꯤꯕ ꯐꯤꯕꯝꯁꯤꯗ ꯃꯈꯣꯏ ꯂꯨꯞꯁꯜꯂꯛꯄꯒꯤ, ꯍꯥꯏꯕꯗꯤ ꯏꯁꯝ ꯁꯝꯅ ꯁꯣꯁꯤꯌꯦꯜ ꯃꯦꯗꯤꯌꯥꯗꯕꯨ ꯑꯣꯏꯔꯣ ꯀꯣ, ꯅꯠꯇ꯭ꯔꯒꯅ ꯑꯦꯅꯤ ꯑꯗꯨꯝꯕ ꯂꯥꯏꯟꯗ ꯆꯠꯅꯤꯡꯕꯒꯤ ꯋꯥꯈꯜꯂꯣꯟ ꯎꯕ ꯉꯝꯕ꯭ꯔꯥ? ꯀꯔꯤ ꯀꯔꯤ ꯑꯣꯏꯅ ꯎꯕ ꯉꯝꯃꯤ ꯃꯃꯥ ꯑꯃ ꯑꯣꯏꯅ? ꯑꯗꯨ ꯍꯥꯏꯇꯥꯔꯒꯗꯤ ꯑꯉꯥꯡ ꯑꯍꯨꯝꯃꯛꯁꯨ ꯆꯞ ꯃꯥꯟꯅꯩ꯫ ꯂꯥꯏꯔꯤꯛꯁꯤ, ꯂꯥꯏꯔꯤꯛ ꯆꯥꯏ ꯍꯥꯏꯔꯤꯅꯤ꯫ ꯑꯩꯅ ꯂꯥꯏꯔꯤꯛꯇ ꯅꯣꯏꯁꯤ ꯁꯨꯝꯇ ꯂꯩꯔꯦ, ꯆꯥꯕ ꯊꯛꯄꯁꯤꯁꯨ ꯋꯥꯠꯂꯦ, ꯅꯌꯦꯡ ꯇꯥꯏꯌꯦ, ꯑꯗꯨꯅ ꯈꯔꯁꯨ ꯔꯦꯁ ꯂꯧꯋꯣ ꯍꯥꯏꯕ ꯑꯩꯅ꯫ ꯑꯗꯨꯃꯥꯏꯅ ꯇꯧꯗꯅ ꯃꯈꯣꯏꯁꯤ ꯂꯥꯏꯔꯤꯛꯇ ꯍꯧꯖꯤꯛ ꯐꯥꯎꯗꯁꯨ ꯀꯥꯔꯟ ꯇꯨꯔꯟ ꯇꯧꯕꯁꯦ ꯑꯩꯉꯣꯟꯗꯁꯨ ꯇꯧꯗꯦ, ꯃꯄꯥꯗꯁꯨ ꯇꯧꯗꯦ, ꯂꯝꯕꯤ ꯁꯣꯔꯣꯛꯇꯁꯨ ꯇꯧꯗꯦ꯫ ꯁ꯭ꯀꯨꯜꯗ ꯆꯠꯂꯨꯔꯒꯁꯨ ꯋꯥꯔꯒꯁꯨ ꯃꯣꯏ ꯉꯥꯛꯇꯪ ꯄꯣꯊꯥꯔꯒ ꯑꯗꯨꯃꯥꯏꯅ ꯇꯧꯔꯒ ꯂꯥꯏꯔꯤꯛꯁꯤꯗ ꯑꯗꯨꯝ ꯄꯨꯛꯅꯤꯡ ꯆꯪꯗꯅ ꯂꯩꯕꯗꯨ ꯑꯣꯏ ꯍꯥꯏꯕ꯫ ꯌꯥꯝ ꯅꯨꯡꯉꯥꯏꯖꯔꯦ꯫ ꯃꯃꯥꯡꯗ, ꯍꯥꯏꯗꯤ ꯃꯃꯥꯡ ꯍꯧꯈ꯭ꯔꯕ ꯆꯍꯤ 4-5ꯒꯤ ꯃꯃꯥꯡꯗꯗꯤ ꯑꯩꯈꯣꯏꯒꯤ ꯄꯥꯉꯜ ꯁꯃꯥꯖꯇ ꯁꯨꯃꯥꯏꯅ ꯂꯥꯏꯔꯤꯛ ꯂꯥꯏꯁꯨꯗ ꯅꯠꯇ꯭ꯔꯒꯅ ꯁꯥꯟꯅ ꯈꯣꯠꯅꯕꯗ ꯃꯥꯡꯖꯤꯟ ꯊꯥꯕꯁꯤ ꯊꯣꯏꯗꯣꯛꯅ ꯃꯔꯥꯡ ꯀꯥꯏꯔꯝꯗꯕ꯭ꯔꯥ ꯍꯥꯏꯅ ꯈꯜꯂꯤ꯫ ꯑꯗꯨꯕꯨ ꯍꯧꯖꯤꯛꯇꯤ ꯑꯇꯦꯟꯕ ꯃꯇꯝꯁꯤꯗ, ꯍꯧꯈ꯭ꯔꯕ ꯑꯇꯦꯟꯕ ꯃꯇꯝ ꯈꯔꯁꯤꯗ ꯃꯃꯥ ꯃꯄꯥꯁꯤꯡꯅꯁꯨ ꯒ꯭ꯌꯥꯟ ꯇꯥꯕ ꯍꯦꯜꯂꯛꯄ ꯑꯃꯗꯤ ꯃꯆꯥ ꯁꯦꯝꯕꯒꯤ ꯊꯧꯗꯥꯡꯁꯤ ꯌꯥꯝ ꯆꯥꯎꯅ ꯂꯧꯅꯔꯛꯄꯗꯒꯤ ꯁꯨꯃꯥꯏꯅ ꯃꯥꯏ ꯄꯥꯛꯄꯁꯤ ꯅꯣꯡꯃ ꯅꯣꯡꯃꯒꯤ ꯍꯦꯟꯒꯠꯂꯛꯂꯤ꯫ ꯄꯥꯉꯜ ꯁꯃꯥꯖꯇꯁꯨ ꯌꯥꯝꯅ ꯁꯣꯟꯊꯅ ꯂꯩꯔꯝꯂꯒꯁꯨ ꯍꯧꯖꯤꯛ ꯇꯞꯅ ꯇꯞꯅ ꯀꯥꯈꯠꯄ ꯉꯝꯂꯛꯂꯤꯕ ꯑꯁꯤ ꯃꯃꯥ ꯃꯄꯥꯒꯤ ꯑꯆꯧꯕ ꯊꯧꯗꯥꯡꯅꯤ ꯑꯃꯗꯤ ꯑꯣꯖꯥꯁꯤꯡꯒꯤꯁꯨ ꯑꯆꯧꯕ ꯊꯧꯗꯥꯡꯅꯤ ꯍꯥꯏꯖꯒꯦ꯫ ꯁꯨꯃꯥꯏꯅ ꯑꯉꯥꯡꯁꯤꯡ ꯁ꯭ꯄꯣꯔꯠꯁꯇꯕꯨ ꯑꯣꯏꯔꯣ, ꯂꯥꯏꯔꯤꯛ ꯂꯥꯏꯁꯨꯗꯕꯨ ꯑꯣꯏꯔꯣ, ꯑꯦꯅꯤ ꯂꯝꯗ ꯆꯪꯁꯤꯜꯂꯤꯕ ꯈꯣꯡ ꯊꯥꯡꯖꯤꯜꯂꯤꯕ ꯈꯣꯡꯊꯥꯡ ꯑꯗꯨ ꯍꯟꯗꯕꯤꯗ ꯂꯦꯞꯇꯅ ꯍꯣꯠꯅꯕꯤꯌꯨ ꯍꯥꯏꯕ ꯋꯥꯐꯝ ꯑꯁꯤꯁꯨ ꯆꯦꯅꯦꯜꯒꯤ ꯃꯥꯏꯀꯩꯗꯒꯤ ꯊꯝꯖꯒꯦ꯫ ꯑꯗꯨꯒ ꯃꯥꯏ ꯄꯥꯛꯂꯛꯂꯕ ꯑꯩꯈꯣꯏꯒꯤ ꯁꯨꯕꯥꯅ ꯑꯃꯗꯤ ꯇꯣꯉꯥꯟ ꯇꯣꯉꯥꯟꯅ ꯑꯇꯣꯞ ꯑꯇꯣꯞꯄ ꯂꯝꯗ ꯂꯩꯈ꯭ꯔꯕ ꯄꯣꯖꯤꯁꯟ ꯍꯣꯜꯗꯔꯁꯤꯡ, first position, second, sorry, first division, second division, third ꯗꯤꯕꯤꯖꯟꯗ ꯃꯥꯏ ꯄꯥꯛꯂꯛꯑꯕ, ꯄꯥꯛꯂꯛꯑꯕꯤ ꯏꯆꯥ ꯏꯆꯟꯁꯤꯡ ꯄꯨꯝꯅꯃꯛꯄꯨꯁꯨ ꯑꯩꯈꯣꯏ ꯆꯦꯅꯦꯜꯒꯤ ꯃꯥꯏꯀꯩꯗꯒꯤ ꯇꯧꯕꯤꯃꯜ ꯈꯪꯕ ꯎꯠꯆꯔꯤ, ꯊꯥꯒꯠꯄ ꯐꯣꯡꯗꯣꯛꯆꯔꯤ, ꯄꯨꯝꯅꯃꯛ ꯂꯨꯛꯆꯔꯤ꯫